ꯅꯨꯡꯉꯥꯏꯇꯕ ꯐꯣꯡꯗꯣꯛꯆꯔꯤ ꯍꯧꯈꯤꯕ ꯇꯥꯡ 12 ꯊꯥ 12 2012ꯗ ꯂꯥꯏꯕꯛ ꯊꯤꯔꯕ ꯊꯧꯗꯣꯛ ꯑꯗꯨꯗ ꯊꯋꯥꯏ ꯊꯥꯈ꯭ꯔꯕ ꯃꯈꯣꯏꯕꯨ ꯂꯥꯏꯔꯝꯂꯦꯟꯗ ꯅꯨꯡꯉꯥꯏꯅ ꯏꯪꯅ ꯆꯤꯛꯅ ꯂꯩꯕ ꯑꯣꯏꯁꯅꯨ꯫ ꯅꯨꯃꯤꯠ ꯑꯁꯤꯒꯤ ꯅꯤꯡꯁꯤꯡ ꯈꯨꯗꯝ ꯑꯃ ꯑꯣꯏꯅꯕ ꯌꯥꯏꯔꯤꯄꯣꯛ ꯊꯝꯕꯥꯜꯅꯨꯒꯤ ꯋꯥꯔꯤ ꯃꯆꯥ ꯑꯃꯇꯪ ꯃꯌꯥꯝꯒꯤ ꯃꯐꯝꯗ ꯊꯝꯖꯔꯤ꯫ ꯃꯁꯤꯒꯨꯝꯂꯕ ꯇꯨꯖꯨꯡꯂꯕ ꯊꯧꯗꯣꯛ ꯑꯁꯤ ꯑꯃꯨꯛ ꯍꯟꯅ ꯊꯣꯛꯇꯕ ꯑꯣꯏꯁꯅꯨ ꯍꯥꯏꯅ ꯏꯁꯣꯔꯒꯤ ꯃꯐꯝꯗ ꯅꯤꯖꯔꯤ꯫ ꯊꯥꯏꯅ ꯃꯃꯥꯡꯉꯩ ꯍꯥꯏꯕꯗꯤ ꯀꯨꯝꯖꯥ 1915 ꯀꯨꯟꯃꯉꯥꯗ ꯀꯪꯂꯩꯄꯥꯛ ꯃꯅꯤꯄꯨꯔꯗ ꯏꯔꯩꯄꯥꯛꯀꯤꯗꯃꯛꯇ ꯃꯊ꯭ꯋꯥꯏ ꯀꯠꯈ꯭ꯔꯕꯤ ꯃꯩꯇꯩ ꯆꯅꯨ ꯊꯝꯕꯥꯜꯅꯨ ꯀꯧꯕꯤ ꯑꯃ ꯂꯩꯔꯝꯃꯤ꯫ ꯑꯩꯁꯨ ꯃꯨꯟꯅ ꯈꯪꯖꯕꯗꯤ ꯅꯠꯆꯗꯦ, ꯑꯗꯨꯕꯨ ꯏꯄꯥ ꯏꯄꯨꯁꯤꯡꯅ ꯇꯥꯛꯄꯤꯔꯝꯕ ꯂꯤꯕꯤꯔꯝꯕ ꯈꯔꯗꯨ ꯃꯌꯥꯝꯗ ꯇꯝꯖꯒꯦ꯫ ꯀꯪꯂꯩꯄꯥꯛ ꯃꯅꯤꯄꯨꯔꯗ ꯅꯤꯡꯊꯧ ꯑꯣꯏꯗꯨꯅ ꯄꯥꯟꯈꯤꯕ ꯅꯤꯡꯊꯧ ꯒꯝꯚꯤꯔ ꯁꯤꯡꯍꯒꯤ ꯁꯅꯥ ꯍꯥꯛꯇꯛꯇ ꯌꯥꯏꯔꯤꯄꯣꯛ ꯍꯥꯏꯔꯤꯕ ꯈꯨꯡꯒꯪ ꯑꯁꯤꯗ ꯌꯥꯝꯅ ꯂꯥꯏꯔꯕ ꯏꯃꯨꯡ ꯑꯃꯗ ꯊꯝꯕꯥꯜꯅꯨ ꯆꯅꯨ ꯍꯧꯔꯛꯈꯤ꯫ ꯃꯍꯥꯛꯀꯤ ꯁꯥꯒꯩꯅ ꯁꯅꯥꯎꯖꯝ, ꯌꯦꯛꯇꯤ ꯃꯉꯥꯡ ꯌꯦꯛꯅꯤ꯫ ꯑꯗꯨꯒ ꯌꯨꯝꯅꯥꯛ ꯑꯁꯤꯅ ꯅꯤꯡꯊꯧꯅ ꯁꯤꯈ꯭ꯔꯒ ꯑꯅꯧꯕ ꯃꯁꯥ ꯂꯧꯏ ꯍꯥꯏꯕꯒꯤ ꯁꯛꯅꯥꯎꯖꯝ ꯑꯃꯗꯤ ꯁꯅꯥꯎꯖꯝ ꯍꯥꯏꯕ ꯌꯦꯛ ꯁꯥꯒꯩ ꯑꯁꯤꯗ ꯍꯧꯔꯛꯄꯅꯤꯗꯣ꯫ ꯑꯗꯨꯕꯨ ꯃꯄꯥ ꯂꯩꯈꯤꯗ꯭ꯔꯦ꯫ ꯄꯤꯁꯛ ꯄꯤꯛꯂꯤꯕꯤ ꯃꯆꯥꯅꯨꯄꯤ ꯊꯝꯕꯥꯜꯅꯨ ꯑꯃꯗꯤ ꯃꯧꯄ꯭ꯋꯥ ꯅꯨꯄꯥ ꯇꯝꯐꯥꯖꯥꯎꯕꯨ ꯌꯥꯝꯅ ꯋꯥꯅ ꯌꯣꯛ ꯊꯥꯛꯂꯝꯃꯤꯗꯣ꯫ ꯑꯁꯨꯝꯅ ꯌꯥꯝꯅ ꯋꯥꯅ ꯆꯥꯎꯅꯕ ꯌꯣꯛ ꯊꯥꯛꯇꯨꯅ ꯊꯝꯕꯥꯜꯅꯨ ꯆꯥꯎꯔꯛꯂꯦ, ꯂꯩꯁꯥꯕꯤ ꯃꯄꯨꯡ ꯐꯥꯔꯛꯂꯦ꯫ ꯃꯧꯄ꯭ꯋꯥ ꯅꯨꯄꯥ ꯊꯝꯕꯥꯖꯥꯎꯁꯨ ꯁꯥꯖꯦꯜ ꯅꯍꯥ ꯉꯝꯖꯔꯛꯂꯦꯗꯣ꯫ ꯊꯝꯕꯥꯜꯅꯨ ꯂꯩꯁꯥꯕꯤ ꯃꯄꯨꯡ ꯐꯥꯔꯛꯄꯗ ꯐꯖꯕꯒꯤ ꯍꯥꯏꯅꯤꯡꯉꯥꯏ ꯂꯩꯇ꯭ꯔꯦ꯫ ꯃꯤꯌꯥꯝꯅꯁꯨ ꯂꯥꯌꯥꯝꯅꯁꯨ ꯀꯜꯂꯛꯐꯝ ꯍꯥꯏꯕꯗꯣ ꯑꯣꯏ꯫ ꯃꯥꯒ ꯌꯥꯝꯅ ꯑꯉꯥꯡ ꯑꯣꯏꯔꯤꯉꯩꯗꯒꯤ ꯂꯨꯅ ꯇꯤꯟꯅꯖꯔꯛꯄ ꯂꯩꯀꯥꯏ ꯑꯗꯨꯃꯛꯇꯗ ꯂꯩꯕ ꯂꯥꯏꯔꯕ ꯄꯥꯈꯪ ꯀꯣꯂꯣꯏ ꯃꯤꯡꯂꯦꯅ ꯃꯣꯍꯟ ꯁꯤꯡꯍ ꯀꯧꯏꯗꯣ꯫ ꯅꯨꯖꯥ ꯃꯥꯒꯤꯗꯃꯛꯇ ꯊꯋꯥꯏ ꯊꯥꯗꯣꯛꯄꯁꯨ ꯄꯥꯝꯃꯨꯗꯦꯗꯣ꯫ ꯃꯣꯍꯟ ꯁꯤꯡꯍꯁꯨ ꯌꯥꯝꯅ ꯏꯪ ꯇꯞꯄ, ꯃꯁꯛ ꯃꯇꯧ ꯁꯑꯣꯡ ꯁꯥꯗꯥ ꯅꯨꯄꯥ ꯑꯃ ꯑꯣꯏꯅ ꯑꯣꯟꯊꯣꯛꯅ ꯆꯨꯡ ꯐꯤꯔꯥꯟ ꯆꯥꯅ ꯐꯖꯩ꯫ ꯃꯤꯅꯨꯡꯁꯤ ꯈꯪꯏ, ꯄꯨꯛꯆꯦꯜ ꯆꯥꯎꯏ, ꯑꯩꯒꯤ ꯃꯤꯒꯤ ꯅꯥꯏꯗꯦ, ꯃꯤꯒꯤ ꯐꯅꯕꯇ ꯈꯟꯕ ꯃꯤꯁꯛꯅꯤ꯫ ꯂꯩꯁꯥ ꯄꯥꯈꯪ ꯑꯅꯤ ꯑꯁꯤ ꯆꯤꯡꯍꯤ ꯁꯝꯕꯥꯜ ꯂꯥꯡꯃꯤꯟꯅꯩ꯫ ꯌꯥꯎꯁꯪ ꯃꯇꯝꯗ ꯈꯨꯠꯀ ꯄꯥꯏꯅꯗꯨꯅ ꯊꯥꯕꯜ ꯆꯣꯡꯃꯤꯟꯅꯩ꯫ ꯃꯤꯑꯣꯏꯕꯒꯤ ꯄꯨꯟꯁꯤ ꯍꯥꯏꯕꯁꯤꯗꯤ ꯇꯝꯕ ꯉꯝꯕ ꯅꯠꯇꯦꯗꯣ꯫ ꯑꯃꯨꯛꯁꯨ ꯑꯋꯥꯕ, ꯑꯃꯨꯛꯁꯨ ꯅꯨꯡꯉꯥꯏꯕ, ꯑꯐꯕꯒꯤꯁꯨ ꯐꯠꯇꯕꯒꯤꯁꯨ ꯌꯦꯛꯅꯕ ꯑꯗꯨꯝ ꯂꯩ꯫ ꯀꯅꯥꯗꯁꯨ ꯀꯔꯤꯝꯇ ꯀꯥꯏꯖꯔꯨꯗ꯭ꯔꯕ ꯊꯝꯕꯥꯜꯅꯨ ꯌꯦꯛꯅꯕ ꯑꯣꯏꯔꯛꯂꯦ꯫ ꯌꯥꯏꯔꯤꯄꯣꯛ ꯃꯥꯏꯀꯩꯗ ꯇꯧꯒꯦ ꯍꯥꯏꯕꯇ ꯇꯧꯕ ꯉꯝꯕ ꯃꯄꯥꯜ ꯂꯩꯇ꯭ꯔꯕ ꯄꯧꯅꯥꯔꯥꯝ ꯁꯤꯡꯍ ꯁꯦꯂꯨꯡꯕꯅ ꯊꯝꯕꯥꯜꯅꯨꯕꯨ ꯌꯥꯝꯅ ꯄꯥꯝꯖꯈꯤꯗꯣ꯫ ꯊꯝꯕꯥꯜꯅꯨ ꯃꯁꯥꯅꯗꯤ ꯄꯥꯝꯖꯗꯦ꯫ ꯃꯁꯥꯅ ꯌꯥꯗ꯭ꯔꯕꯁꯨ ꯅꯝꯗꯨꯅ ꯂꯧꯒꯦ ꯍꯥꯏꯕꯁꯤ ꯄꯧꯅꯥꯔꯥꯝ ꯁꯤꯡꯍꯒꯤ ꯑꯔꯦꯞꯄ ꯋꯥꯈꯜꯅꯤ꯫ ꯄꯧꯅꯥꯔꯥꯝ ꯁꯤꯡꯍꯅ ꯊꯝꯕꯥꯜꯅꯨꯕꯨ ꯊꯦꯝꯗꯨꯅ ꯀꯌꯥ ꯍꯥꯏꯈꯤ, ꯑꯀꯜ ꯑꯔꯤꯡꯁꯤꯡꯗꯨꯅ ꯌꯦꯡꯉꯤ꯫ ꯊꯝꯕꯥꯜꯅꯨꯒꯤ ꯄꯨꯛꯆꯦꯜꯗꯤ ꯍꯣꯡꯕ ꯂꯩꯈꯤꯗ꯭ꯔꯦ꯫ ꯄꯧꯅꯥꯔꯥꯝ ꯁꯤꯡꯍ ꯎꯄꯥꯏ ꯂꯩꯈꯤꯗꯦ꯫ ꯑꯁꯤ ꯑꯆꯪꯒꯤ ꯋꯥꯌꯦꯜꯗ ꯑꯗꯨꯛ ꯂꯥꯏꯕꯛ ꯌꯦꯡꯒꯗꯕꯗꯒꯤ ꯉꯥꯏꯗꯨꯅ ꯂꯩꯈ꯭ꯔꯦ꯫ ꯑꯣꯟꯊꯣꯛꯄꯒꯤ ꯊꯧꯗꯣꯛ ꯍꯥꯏꯕꯗꯨꯅꯤ ꯆꯍꯤ ꯑꯗꯨꯁꯨ ꯅꯣꯡ ꯌꯥꯝꯅ ꯀꯟꯅ ꯆꯨꯗꯨꯅ ꯀꯪꯂꯩꯄꯥꯛ ꯃꯅꯤꯄꯨꯔꯒꯤ ꯃꯐꯝ ꯈꯨꯗꯤꯡꯃꯛ ꯑꯌꯥꯝꯕꯅ ꯏꯁꯤꯡ ꯊꯨꯝꯗꯨꯅ ꯃꯤꯌꯥꯝ ꯄꯨꯝꯅꯃꯛ ꯑꯋꯥ ꯑꯅꯥ ꯀꯌꯥ ꯇꯥꯔꯦꯗꯣ꯫ ꯇꯟꯖꯥ ꯑꯁꯤꯗ ꯂꯩꯁꯥꯡꯈꯣꯡ ꯊꯤꯡꯉꯦꯜ ꯀꯥꯝꯂꯩ ꯃꯈꯣꯡ ꯊꯤꯡꯉꯦꯜ ꯀꯥꯏꯗꯨꯅ ꯂꯩꯀꯥꯏ ꯑꯌꯥꯝꯕ ꯀꯌా ꯑꯃ ꯏꯁꯤꯡꯅ ꯄꯨꯝꯕ ꯃꯈꯩ ꯊꯨꯝꯂꯦ꯫ ꯃꯤ ꯁꯥ ꯁꯟ ꯀꯌా ꯑꯃ ꯏꯁꯤꯡꯅ ꯇꯥꯎꯊꯈ꯭ꯔꯦ꯫ ꯂꯧꯐꯝ ꯃꯌꯥꯝ ꯑꯃꯁꯨ ꯏꯁꯤꯡꯅ ꯊꯨꯝꯂꯦꯗꯣ꯫ ꯃꯤꯌꯥꯝ ꯆꯪꯗꯨꯅ ꯊꯤꯡꯉꯦꯜ ꯊꯤꯡꯅꯕ ꯍꯣꯠꯅꯕꯗ ꯊꯤꯡꯕ ꯉꯝꯈꯤꯗ꯭ꯔꯦ꯫ ꯄꯥꯎ ꯑꯁꯤ ꯍꯦꯛ ꯇꯥꯕꯗ ꯒꯝꯚꯤꯔ ꯁꯤꯡꯍ ꯃꯍꯥꯔꯥꯖ ꯅꯤꯡꯊꯧ ꯑꯁꯤ ꯌꯥꯝꯅ ꯋꯥꯈ꯭ꯔꯦ꯫ ꯗꯔꯕꯥꯔ ꯀꯧꯔꯒ ꯅꯤꯡꯊꯧꯅ ꯍꯥꯏꯈꯤ, ꯂꯩꯄꯥꯛ ꯄꯨꯝꯅꯃꯛ ꯂꯩꯁꯥꯡꯈꯣꯡ ꯊꯤꯡꯉꯦꯜ ꯀꯥꯏꯗꯨꯅ ꯂꯩꯄꯥꯛ ꯃꯤꯌꯥꯝ ꯑꯋꯥꯕ ꯇꯥꯔꯦ꯫ ꯅꯣꯡꯁꯨ ꯂꯦꯞꯄ ꯂꯩꯇꯅ ꯆꯨꯔꯤ꯫ ꯊꯤꯡꯉꯦꯜꯁꯨ ꯊꯤꯡꯕ ꯉꯝꯗ꯭ꯔꯦ꯫ ꯑꯉꯝꯕꯁꯤꯡꯁꯨ ꯇꯥꯛꯄꯤꯌꯨ, ꯀꯔꯤ ꯃꯇꯧꯅꯣ ꯍꯧꯖꯤꯛ ꯑꯩꯈꯣꯏꯅ ꯇꯧꯒꯗꯧꯔꯤꯕꯁꯤ? ꯑꯉꯝꯕ ꯑꯃꯅ ꯑꯁꯨꯝꯅ ꯍꯥꯏꯔꯛꯏ, ꯏꯅꯤꯡꯊꯧ ꯏꯕꯨꯡꯉꯣ, ꯇꯨꯔꯦꯜ ꯏꯁꯤꯡ ꯆꯥꯎꯗꯨꯅ ꯊꯤꯡꯉꯦꯜ ꯀꯥꯏꯕꯗ ꯑꯃꯥꯏꯕ ꯑꯃꯥꯏꯕꯤꯒꯤ ꯋꯥꯔꯤ ꯂꯧꯕꯁꯤ ꯀꯌా ꯐꯒꯗꯧꯕ ꯃꯥꯟꯗꯦꯅꯦ꯫ ꯑꯉꯝꯕ ꯑꯅꯤꯁꯨꯕꯅ ꯑꯃꯨꯛ ꯍꯥꯏꯔꯛꯏ, ꯑꯃꯥꯏꯕ ꯑꯃꯥꯏꯕꯤꯒꯤ ꯋꯥꯔꯤ ꯇꯥꯁꯤ ꯍꯥꯏꯕ ꯅꯠꯇꯦ, ꯂꯥꯏꯒꯤ ꯂꯩꯐꯥꯎ ꯇꯥꯁꯤ ꯍꯥꯏꯕꯅꯤ꯫ ꯑꯃꯥꯏꯕ ꯑꯃꯥꯏꯕꯤꯒꯤ ꯃꯆꯤꯜꯗꯒꯤ ꯑꯔꯨꯕ ꯋꯥ ꯍꯥꯏꯔꯛꯄꯗꯨ ꯂꯩꯄꯥꯛꯁꯨ ꯅꯤꯡꯊꯧꯁꯨ ꯄꯨꯂꯞ ꯑꯋꯥꯕ ꯇꯥꯃꯤꯟꯅꯒꯗ꯭ꯔꯥ ꯀꯤꯖꯕꯒꯤ ꯋꯥꯅꯤ꯫ ꯑꯉꯝꯕ ꯑꯍꯨꯝꯁꯨꯕꯅ ꯑꯃꯨꯛ ꯍꯥꯏꯔꯛꯏ, ꯂꯩꯄꯥꯛꯀꯤ ꯋꯥꯅ ꯂꯨꯔꯕꯗꯤ ꯀꯤꯐꯗ꯭ꯔꯦ꯫ ꯑꯃꯥꯏꯕ ꯑꯃꯥꯏꯕꯤꯅ ꯑꯔꯨꯕ ꯋꯥ ꯍꯥꯏꯔꯛꯂꯕꯁꯨ ꯃꯥꯅ ꯍꯥꯏꯕ ꯅꯠꯇꯦ, ꯂꯥꯏꯅ ꯍꯥꯏꯕꯅꯤ ꯈꯜꯂꯁꯤ꯫ ꯑꯁꯨꯝꯅ ꯅꯤꯡꯊꯧꯅ ꯑꯉꯝ ꯑꯊꯧꯁꯤꯡꯒ ꯋꯥ ꯇꯥꯅꯔꯒ ꯃꯥꯏꯕꯤ ꯂꯩꯃꯥꯡ ꯐꯝꯂꯦꯗꯣ꯫ ꯂꯩꯐꯥꯎꯗ ꯐꯥꯎꯔꯛꯂꯦ, ꯈꯅꯥ ꯆꯥꯎꯕ ꯋꯥꯡꯕ꯭ꯔꯦꯟꯒꯤ ꯄꯥꯡꯈꯣꯡꯕꯨ ꯇꯥꯏꯕꯪ ꯃꯤꯒꯤ ꯐꯤꯖꯤ ꯐꯤꯅꯥꯅ ꯁꯣꯛꯈ꯭ꯔꯦ꯫ ꯑꯗꯨꯅ ꯃꯄꯨꯅ ꯁꯥꯎꯕꯗꯒꯤ ꯅꯣꯡ ꯂꯦꯞꯇꯅ ꯇꯥꯕꯅꯤ꯫ ꯀꯅꯥꯒꯨꯝꯕꯤ ꯂꯩꯁꯥꯕꯤ ꯂꯥꯏꯖꯅꯨꯡꯒꯤ ꯂꯩꯔꯥꯡ ꯀꯣꯂꯣꯏꯒ ꯃꯥꯟꯅꯕꯤ ꯅꯨ ꯇꯥꯕꯤ ꯑꯃ ꯊꯤꯡꯉꯦꯜ ꯑꯁꯤ ꯊꯤꯡꯕꯗ ꯍꯥꯞꯂꯕꯗꯤ ꯁꯣꯏꯗꯅ ꯃꯥꯏ ꯄꯥꯛꯄ ꯉꯝꯒꯅꯤ꯫ ꯂꯩꯄꯥꯛ ꯃꯤꯌꯥꯝꯒꯤ ꯑꯋꯥꯕ ꯀꯌా ꯀꯣꯛꯀꯅꯤ ꯍꯥꯏꯈ꯭ꯔꯤ꯫ ꯂꯩꯐꯥꯎ ꯑꯁꯤ ꯂꯩꯄꯥꯛ ꯃꯤꯌꯥꯝ ꯄꯨꯝꯕ ꯇꯥꯟꯅꯈ꯭ꯔꯦ꯫ ꯃꯤ ꯄꯨꯝꯅꯃꯛ ꯀꯔꯤꯅꯣ ꯍꯥꯏꯗꯨꯅ ꯑꯀꯤꯕ ꯀꯌా ꯄꯣꯛꯅꯈ꯭ꯔꯦꯗꯣ꯫ ꯒꯝꯚꯤꯔ ꯁꯤꯡꯍ ꯅꯤꯡꯊꯧꯁꯨ ꯋꯥꯕꯅ ꯆꯤꯡꯕꯥꯜ ꯊꯛ ꯈꯥ ꯁꯝꯅꯈ꯭ꯔꯦꯗꯣ꯫
Kanabu oirigaba leiranga pangkhak oibi nu tabi hairibasi kanagi machabu oirigaba leiramba thoklabasu kanagi mama mapana machabu tarai tarai ni pithorakani ningthaugi wakhal irangnaduna mikup ama fawa pothaba khangdrido asumna leiringai Yairipokki selumba Paunaram Singha Gambir Singha da khurumjaido ningthau mahakka chikna faminnaduna maibigi leifaugi wa khanakhredo Paunaram Singhana iningthauna karigi sanapukning wabiribano leipak chawi asigumba leisabi ama karigi fangdadagedo lainingthau khana chawbana hantak hairibasi leiduna hairakbibani mayam changduna thiba tabanido lainingthau Gambir Singhana karigumba leiramba thoklabadi mama mapagi mafamdagi namduna laurakadawribasini aina waribadi Paunaram Singhana leipaki yaifanabagidamagta karigi nam haduna laugadage harau harauna makhona thuna lakadawribani lainingthau Gambir Singhana mayum pandribi leisabi Chanu ningol amana mataroi singa chakcha haizanaba chatpani lai khurumba chatpani haibasu nataba leipaki oina nangna mahut singuna siruro haibasida kananano harau harauna yarakadawriba Paunaram Singhana ayaksu Yairipok maikeiromda yengjaraki iningthau asumna leisangkhong thingel kaibagi pauna lambelda mi thengna mamna chathokhandredo juran thaba chatli haiduna numit tabaga thonglonakre matang asida khudong chaba lauduna nongma Paunaram Singhana Ibema Thambalnu nafamda aina tattana haijaribasibu thawoina tabidre amuktadi khanthabiyo Paunaram Singha ifamda punsi chupagi leibiro sagaigi mo oibiro haijakhido Thambalnuna tada nungbu futlaga pelakani khanbirugano hanjin hanjin takpiredo angambagi matam mangnabanido inakhunbasu kalakchade sagai jat afabagi mihauzade lairaba ekhoisu adu lairajakrasanu warobinu nachalgi lambi thadokpiyo Paunaram Singhana wangang thoikrida ichaldi fare fare Thambalnu hayeng matam amada Paunaram Singha aingondasu haijaba matam lakhini madu khantharaga ngangba faida Thambalnuna madugi damaktara tadana nachal oibi aingonda takpiriba mayamdo adu oirabadi khangbiyu tadana hang natrabadi ngasigi sangsar asida Thambalnu aihakpu kanbinaba leiche haira fauba nachal oibi aihangna nafamda thawai kanbinaba wahai ama fauba haijaramlo Paunaram Singhana fai matamduda khangnaredana Thambalnubu magi oiba fanglaroi sijakrasanu khaladuna ningthau Gambir Singhagi mafamda hangatcharuido hairiba nupi macha asi aihangna soidanaba kanna hotnajaragani sanapukningda karigumba chinaba amata leibiranu takpiki adubu nupi macha adu masana yarabra natraga nam haduna fagadawribra masana yarani leipak miyamgi yaifanabagi damakta oirabadi mahakpu khana chawba wangbrenda iratpiyo haijarakhido Gambir Singhana onthona pukchel chawkhrabi maitei chanuni Paunaram Singha namduna fagadawribra kana leijadrabi maraibak thirabi tanau na mathot kajarabi mabu ngamni haiduna mamagi mathaningdagi muluduna leisangkong thingel thingbada hapa haibasi mahapapki masatniko mahaki mahut ningthau aihangna sinba yaramlabadi khana chawba wangbrenda thawai asi katkhage Paunaram Singha hairiba misak asina nupi macha adugi damaktadi thoina chingnabiruranu Paunaram Singha selungba ningthauda aroiba wa haidoklamledo adubu hojiksu kanbinaba matam leiri Thambalnubu themlai Paunaram Singhana Thambalnu ibema nangbu aigi oirasi haibasibu kari khalibage natrabadi Kangleipang Manipur sana leibak asida nangbu kanbinaba kanagumba misak amata leiraroi leisangkhong thingel kaire mi sa san yum ingkhol lopumnamak mangtakle kari tauraga leibaki awaba kokkadage khanabada maibi leibang phamledo maduda laijanungi leiranga maming manabi mingi aroibada nu tabi ama khana chawba wangbrenda irat chaw adu oirabadi thingel thingba ngongani takpire Thambalnu laifau asina hairibasi nahakpuni munna wakhal taw hingba siba ibemagi wakhalda leiredo Thambalnuna aihakumbi amabu iratlaga leisangkhong thingel kaibabu thingba ngongani hairabadi he Thambalnu nahangmu laibak phabibu leiramkhigadra maitei poire leibaksida tada Paunaram Singha nachalgi thawai tharagedo leibaki awaba pumba kokadaba yaifagadaba leirabadi karimta chingnabiganu nachalgi thawai asi thajaragedo Thambalnugi matau asi ubada Paunaram Singha ngakpana hainingai leitre
ꯈꯜꯂꯨꯔꯤꯕ ꯋꯥꯈꯜꯒ ꯇꯧꯊꯣꯔꯛꯂꯤꯕ ꯃꯥꯒꯤ ꯃꯇꯧꯒ ꯑꯣꯟꯊꯣꯛꯅ ꯄꯨꯛꯆꯦꯜ ꯄꯤꯛꯏꯗ ꯄꯧꯅꯥꯔꯥꯝ ꯁꯤꯡꯍ ꯑꯩꯍꯥꯛꯁꯦ ꯑꯣꯟꯊꯣꯛꯅꯁꯨ ꯏꯀꯥꯏꯖꯈ꯭ꯔꯦꯗ ꯂꯩꯄꯥꯛ ꯅꯤꯡꯊꯧꯒꯤ ꯊꯕꯛꯅꯤꯗꯣ ꯇꯨꯃꯤꯟꯅ ꯇꯣꯛꯄ ꯅꯠꯇꯦ ꯊꯤꯡꯉꯦꯜ ꯏꯔꯥꯠꯄ ꯌꯥꯕꯒꯤ ꯃꯇꯝꯁꯨ ꯂꯦꯞꯂꯦꯗꯣ ꯄꯧꯅꯥꯔꯥꯝ ꯁꯤꯡꯍꯒ ꯂꯣꯏꯅꯅ ꯑꯉꯝ ꯑꯊꯧ ꯃꯌꯥꯝꯁꯨ ꯊꯝꯕꯥꯜꯅꯨꯕꯨ ꯂꯧꯕ ꯂꯥꯛꯂꯦꯗꯣ ꯃꯇꯝ ꯑꯗꯨꯗ ꯃꯃꯥ ꯂꯨꯈ꯭ꯔꯥꯕꯤ ꯃꯧꯄꯥ ꯅꯨꯄꯥ ꯂꯩꯀꯥꯏ ꯃꯌꯥꯝ ꯆꯪꯗꯨꯅ ꯊꯝꯕꯥꯜꯅꯨꯕꯨ ꯈꯥꯝꯅꯕ ꯐꯅ ꯀꯟꯅ ꯍꯣꯠꯅꯖꯩ ꯑꯗꯨꯕꯨ ꯄꯧꯅꯥꯔꯥꯝ ꯁꯤꯡꯍꯅ ꯊꯋꯥ ꯏꯁꯥ ꯁꯥꯗꯅ ꯍꯥꯏꯔꯛꯏ ꯑꯩꯅ ꯀꯔꯤꯁꯨ ꯉꯝꯕ ꯅꯠꯇꯦꯗꯣ ꯃꯄꯨ ꯁꯅꯥ ꯌꯥꯊꯪꯅꯤ ꯆꯠꯂꯁꯤ ꯏꯕꯦꯝꯃ ꯊꯝꯕꯥꯜꯅꯨ ꯃꯃꯥꯅ ꯀꯞꯂꯗꯨꯅ ꯏꯕꯨꯡꯉꯣ ꯁꯦꯂꯨꯡꯕ ꯂꯩꯀꯥꯏꯒꯤ ꯅꯆꯜꯅꯤ ꯅꯈꯣꯡ ꯄꯥꯏꯗꯨꯅ ꯍꯥꯏꯖꯔꯤ ꯅꯪꯅ ꯑꯃꯨꯛꯇꯗꯤ ꯅꯆꯜꯕꯨ ꯀꯟꯕꯤꯌꯨꯅꯦ ꯍꯥꯏꯖꯔꯛꯄꯗ ꯄꯧꯅꯥꯔꯥꯝ ꯁꯤꯡꯍ ꯅꯥꯄꯜ ꯇꯧꯗꯨꯅ ꯏꯟꯗꯣꯜ ꯀꯔꯤꯁꯨ ꯀꯥꯟꯅꯔꯔꯣꯏ ꯏꯅꯤꯡꯊꯧ ꯒꯝꯚꯤꯔ ꯁꯤꯡꯍ ꯐꯥꯎꯕ ꯅꯆꯥꯅꯨꯄꯤꯕꯨ ꯀꯟꯕ ꯉꯝꯂꯔꯣꯏ ꯃꯇꯝ ꯍꯦꯟꯈ꯭ꯔꯦ ꯆꯠꯁꯤ ꯀꯥꯟꯅꯔꯔꯣꯏ ꯊꯝꯕꯥꯜꯅꯨ ꯍꯥꯏꯈ꯭ꯔꯦꯗꯣ ꯂꯩꯔꯔꯣꯏ ꯂꯥꯏꯔꯕꯒꯤ ꯊꯃꯣꯏꯒꯤ ꯋꯥꯀꯠ ꯇꯥꯕꯤꯅꯕ ꯀꯅꯥꯁꯨ ꯂꯩꯔꯔꯣꯏ ꯏꯃꯥꯒꯤ ꯊꯝꯕꯥꯜꯅꯨ 이마디 망제레도 나항나 ꯆꯠꯈ꯭ꯔꯕꯗ ꯇꯣꯜꯂꯕꯤꯅꯃꯥ ꯑꯩꯕꯨ ꯀꯔꯝꯅ ꯈꯥꯡꯗꯨꯅ ꯂꯩꯍꯧ ꯍꯥꯏꯕꯅꯣ ꯂꯥꯏꯕꯛ ꯆꯥꯎꯕꯤ ꯊꯝꯕꯥꯜ ꯍꯥꯏꯗꯨꯅ ꯊꯝꯕꯥꯜꯅꯨꯒꯤ ꯃꯃꯥꯅ ꯃꯆꯥꯒꯤꯗꯃꯛꯇ ꯀꯞ ꯂꯥꯎꯖꯈꯤꯗꯣ ꯑꯗꯨꯕꯨ ꯑꯉꯝꯕꯁꯤꯡ ꯑꯗꯨꯅ ꯊꯝꯕꯥꯜꯅꯨꯕꯨ ꯃꯃꯥꯡ ꯊꯥꯍꯟꯗꯨꯅ ꯄꯨꯗꯨꯅ ꯆꯠꯈ꯭ꯔꯦꯗꯣ ꯂꯥꯏꯕꯛ ꯊꯤꯕꯤ ꯊꯝꯕꯥꯜꯅꯨ ꯄꯣꯛꯐꯝꯗꯤ ꯌꯥꯏꯔꯤꯄꯣꯛ ꯑꯃꯗꯤ ꯈꯨꯟꯖꯥ ꯃꯆꯤꯟ ꯃꯅꯥꯎꯁꯤꯡ ꯊꯥꯗꯣꯛꯂꯝꯂꯒ ꯃꯃꯤꯠꯇꯒꯤ ꯃꯄꯤ ꯀꯌꯥ ꯁꯤꯟꯊꯈꯤꯗꯣ ꯊꯝꯕꯥꯜꯅꯨꯕꯨ ꯂꯩꯁꯥꯡꯈꯣꯡ ꯊꯤꯡꯉꯦꯜ ꯌꯧꯔꯛꯄꯗ ꯅꯤꯡꯊꯧ ꯑꯃꯗꯤ ꯑꯉꯝ ꯑꯊꯧ ꯀꯌꯥꯁꯤꯡꯅ ꯃꯥꯕꯨ ꯏꯀꯥꯏ ꯈꯨꯝꯅꯕꯅ ꯑꯣꯛꯂꯝꯃꯤꯗꯣ ꯇꯥꯏꯕꯪꯒꯤ ꯑꯋꯥ ꯅꯨꯡꯉꯥꯏ ꯋꯥꯈꯜ ꯊꯥꯗꯣꯛꯈ꯭ꯔꯕꯤ ꯊꯝꯕꯥꯜꯅꯨ ꯀꯔꯤ ꯑꯃꯠꯇ ꯈꯟꯈꯤꯗ꯭ꯔꯦꯗꯣ ꯃꯥꯏꯕꯤꯁꯤꯡꯒꯤ ꯂꯥꯏꯁꯣꯟ ꯇꯤꯟꯁꯣꯜ ꯀꯌꯥꯒꯤ ꯃꯔꯛꯇ ꯀꯜꯂꯕ ꯏꯆꯦꯜ ꯃꯔꯛꯇ ꯊꯝꯕꯥꯜꯅꯨꯗꯨ ꯇꯞꯅ ꯇꯞꯅ ꯀꯨꯝꯊꯈ꯭ꯔꯦꯗꯣ ꯂꯣꯏꯈ꯭ꯔꯦꯗꯣ ꯊꯝꯕꯥꯜꯅꯨꯒꯤ ꯇꯥꯏꯕꯪ ꯃꯄꯣꯛꯁꯤ ꯑꯁꯨꯝꯅ ꯊꯝꯕꯥꯜꯅꯨꯕꯨ ꯈꯅꯥ ꯆꯥꯎꯕ ꯋꯥꯡꯕ꯭ꯔꯦꯡꯗ ꯏꯔꯥꯠꯈ꯭ꯔꯕ ꯃꯇꯨꯡꯗ ꯅꯤꯡꯊꯧ ꯑꯃꯗꯤ ꯐꯝꯅꯥꯏꯕꯁꯤꯡꯁꯨ ꯍꯟꯈ꯭ꯔꯦ ꯄꯧꯅꯥꯔꯥꯝ ꯁꯤꯡꯍꯒ ꯃꯥꯒꯤ ꯈꯣꯡꯂꯣꯏ ꯑꯅꯤ ꯑꯍꯨꯝꯇ ꯉꯥꯏꯍꯧꯔꯦꯗꯣ ꯇꯟꯖꯥ ꯑꯁꯤꯗ ꯑꯔꯥꯞꯄꯗꯒꯤ ꯃꯣꯍꯟ ꯁꯤꯡꯍꯅ ꯊꯝꯕꯥꯜ ꯊꯃꯣꯏꯒꯤ ꯊꯝꯕꯥꯜ ꯅꯪꯒꯤ ꯃꯣꯍꯟ ꯁꯤꯡꯍ ꯂꯥꯛꯂꯦ ꯃꯤꯀꯨꯞ ꯑꯃꯠꯇ ꯉꯥꯏꯔꯝꯈꯣ ꯍꯥꯏꯗꯨꯅ ꯀꯟꯅ ꯆꯤꯟꯁꯤꯜꯂꯛꯏ ꯄꯧꯅꯥꯔꯥꯝ ꯁꯤꯡꯍꯒꯤ ꯃꯤꯅ ꯃꯥꯕꯨ ꯐꯥꯏ ꯄꯧꯅꯥꯔꯥꯝ ꯁꯤꯡꯍꯅ ꯃꯣꯍꯟ ꯁꯤꯡꯍꯗ ꯌꯦꯡꯗꯨꯅ ꯀꯔꯦꯝꯅꯗꯨꯅ ꯍꯥꯏꯔꯛꯏ ꯀꯥꯟꯅꯔꯔꯣꯏ ꯃꯣꯍꯟ ꯁꯤꯡꯍ ꯊꯝꯕꯥꯜꯅꯨ ꯆꯠꯈ꯭ꯔꯦ ꯃꯥꯂꯦꯝ ꯑꯁꯤ ꯊꯥꯗꯣꯛꯇꯨꯅ ꯑꯁꯤ ꯂꯝꯗꯝꯗ ꯑꯆꯪꯕꯅ ꯑꯁꯤꯕꯒꯤ ꯇꯨꯡ ꯏꯟꯅꯕ ꯉꯝꯕ ꯍꯧꯅꯗꯦꯗꯣ ꯈꯥꯝꯗꯤ ꯈꯪꯅ ꯊꯧꯅꯥ ꯐꯕ ꯀꯥꯟꯅꯗꯕꯅꯤ ꯋꯥꯁꯤ ꯇꯥꯕꯗ ꯃꯣꯍꯟ ꯁꯤꯡꯍ ꯀꯟꯅ ꯂꯥꯎꯗꯨꯅ ꯄꯧꯅꯥꯔꯥꯝ ꯁꯤꯡꯍ ꯇꯟꯖꯥ ꯆꯥꯅ ꯂꯩꯔꯝꯂꯦꯗ ꯁꯦꯂꯤꯡꯕꯕꯨ ꯊꯥꯒꯠꯆꯅꯤꯡꯗꯨꯅ ꯊꯤꯔꯛꯄꯅꯤ ꯁꯦꯂꯨꯡꯕ ꯅꯍꯥꯛꯅ ꯍꯟꯗꯛ ꯂꯩꯕꯥꯛꯀꯤꯗꯃꯛꯇ ꯇꯧꯔꯤꯕ ꯃꯇꯧꯁꯤ ꯑꯣꯟꯊꯣꯛꯅ ꯊꯥꯒꯠꯆꯅꯤꯡꯉꯥꯏꯅꯤꯀꯣ ꯑꯉꯝꯕ ꯀꯅꯥꯅꯗꯤ ꯇꯧꯕ ꯉꯝꯂꯣꯏ ꯅꯍꯥꯛ ꯑꯣꯏꯕꯒꯤ ꯉꯝꯕꯅꯤ ꯂꯥꯎ ꯑꯃꯨꯛꯇ ꯀꯣꯟꯅꯁꯤ ꯍꯥꯏꯔꯒ ꯇꯃꯨꯜ ꯐꯥꯅ ꯈꯨꯗꯨꯞ ꯌꯥꯎꯔꯤ ꯁꯦꯂꯨꯡꯕ ꯅꯐꯝꯗ ꯏꯟꯖꯒꯦ ꯍꯥꯏꯔꯛꯄꯗ ꯄꯧꯅꯥꯔꯥꯝ ꯁꯤꯡꯍ ꯀꯌꯥꯗ ꯍꯔꯥꯎꯖꯕꯅ ꯂꯣꯏꯈꯤ ꯑꯐ ꯐꯠꯇ ꯈꯜꯂꯨꯕ ꯂꯩꯇꯦ ꯃꯗꯨꯅꯤꯗꯅ ꯃꯔꯨꯞ ꯑꯆꯨꯝꯕ ꯍꯥꯏꯕꯗꯤ ꯑꯩꯈꯣꯏꯗꯤ ꯍꯦꯛꯇ ꯌꯥꯔꯅꯤꯗ ꯍꯥꯏ ꯊꯥꯗꯣꯛꯎ ꯃꯣꯍꯟ ꯁꯤꯡꯍꯗꯨ ꯍꯥꯏꯈꯤꯗꯣ ꯈꯣꯡꯂꯣꯏꯁꯤꯡꯅ ꯃꯣꯍꯟ ꯁꯤꯡꯍꯕꯨ ꯊꯥꯗꯣꯛꯂꯦ ꯃꯣꯍꯟ ꯁꯤꯡꯍꯅ ꯄ꯭ꯔꯞ ꯄ꯭ꯔꯞ ꯆꯪꯁꯤꯜꯂꯛꯇꯨꯅ ꯄꯧꯅꯥꯔꯥꯝ ꯁꯤꯡꯍꯗ ꯀꯣꯟꯅꯔꯦꯗꯣ ꯑꯗꯨꯒ ꯀ꯭ꯋꯥ ꯌꯦꯞꯄ ꯂꯧꯊꯣꯛꯄ ꯁꯥꯖꯤꯟꯅꯗꯨꯅ ꯐꯔꯩꯗ ꯌꯣꯠꯂꯤꯕ ꯊꯥꯡ ꯃꯆꯥ ꯑꯗꯨ ꯂꯧꯊꯣꯛꯂꯒ ꯄꯧꯅꯥꯔꯥꯝ ꯁꯤꯡꯍꯒꯤ ꯄꯨꯛꯅꯨꯡꯗ ꯊꯤꯟꯖꯤꯟꯈ꯭ꯔꯦ ꯃꯣꯍꯟ ꯁꯤꯡꯍꯅ ꯊꯥꯡ ꯑꯗꯨ ꯁꯠꯇꯣꯛꯂꯦ ꯄꯧꯅꯥꯔꯥꯝ ꯁꯤꯡꯍ ꯂꯩꯃꯥꯏꯗ ꯇꯨꯈ꯭ꯔꯦꯗꯣ ꯈꯣꯡꯂꯣꯏ ꯃꯌꯥꯝ ꯆꯦꯟꯁꯤꯜꯂꯛꯇꯨꯅ ꯃꯣꯍꯟ ꯁꯤꯡꯍꯕꯨ ꯐꯥꯒꯦ ꯇꯧꯕꯗ ꯏꯆꯤꯜ ꯏꯅꯥꯎ ꯄꯨꯝꯅꯃꯛ ꯆꯪꯁꯤꯟꯕꯤꯔꯛꯀꯅꯨ ꯑꯩꯒꯤ ꯂꯝꯕꯤ ꯊꯥꯗꯣꯛꯄꯤꯔꯛꯎ ꯍꯥꯏꯔꯛꯈꯤꯗꯣ ꯃꯌꯥꯝ ꯑꯗꯨ ꯍꯟꯗꯣꯛꯅꯈ꯭ꯔꯦ ꯇꯟꯖꯥ ꯑꯁꯤꯗ ꯃꯣꯍꯟ ꯁꯤꯡꯍꯅ ꯃꯊꯕꯥꯛꯇ ꯃꯇꯣꯝꯇ ꯊꯥꯡꯅ ꯊꯤꯟꯖꯤꯟꯈ꯭ꯔꯦꯗꯣ ꯑꯗꯨꯒ ꯍꯥꯏꯔꯝꯃꯤ ꯊꯝꯕꯥꯜ ꯏꯕꯦꯝꯃ ꯑꯁꯤ ꯂꯝꯗꯝ ꯆꯠꯄꯗ ꯄꯥꯈꯪ ꯑꯩꯒ ꯄꯨꯟꯅ ꯈꯣꯡꯕꯨ ꯑꯣꯏꯅ ꯆꯠꯃꯤꯟꯅꯁꯤ ꯉꯥꯏꯔꯝꯈꯣ ꯑꯁꯤ ꯍꯥꯏꯔꯒ ꯃꯍꯥꯛꯁꯨ ꯂꯩꯁꯥꯡꯈꯣꯡ ꯀꯥꯏꯕꯒꯤ ꯑꯀꯟꯕ ꯏꯆꯦꯜ ꯃꯔꯛꯇꯨꯗ ꯆꯣꯡꯊꯈ꯭ꯔꯦꯗꯣ ꯃꯇꯧ ꯑꯁꯨꯝꯅ ꯊꯤꯡꯉꯦꯜ ꯀꯥꯏꯕ ꯋꯥꯊꯣꯛꯇ ꯊꯝꯕꯥꯜꯅꯨ ꯃꯣꯍꯟ ꯁꯤꯡꯍ ꯑꯃꯗꯤ ꯄꯧꯅꯥꯔꯥꯝ ꯁꯤꯡꯍ ꯑꯍꯨꯝꯃꯛ ꯁꯤꯈ꯭ꯔꯦ ꯍꯥꯏꯔꯤꯕ ꯋꯥꯡꯒꯣꯏ ꯀꯩꯊꯦꯜꯒꯤ ꯅꯣꯡꯄꯣꯛ ꯊꯪꯕ ꯇꯣꯔꯕꯥꯟꯗ ꯍꯩꯕꯣꯡ ꯄꯥꯝꯕꯤ ꯑꯍꯨꯝꯈꯛ ꯍꯧꯔꯤ ꯃꯈꯣꯏꯕꯨ ꯊꯝꯕꯥꯜꯅꯨ ꯃꯣꯍꯟ ꯁꯤꯡꯍ ꯑꯃꯗꯤ ꯄꯧꯅꯥꯔꯥꯝ ꯁꯤꯡꯍꯒꯤ ꯃꯣꯡꯐꯝꯗ ꯍꯧꯔꯛꯄꯅꯤ ꯍꯥꯏꯗꯨꯅ ꯈꯨꯟꯖꯥꯁꯤꯡ ꯑꯃꯗꯤ ꯑꯈꯪ ꯑꯍꯩ ꯀꯌꯥꯅ ꯌꯥꯝꯅ ꯊꯥꯖꯅꯔꯤꯗꯣ ꯃꯔꯩꯄꯥꯛꯀꯤꯗꯃꯛ ꯊꯋꯥꯏ ꯀꯠꯊꯣꯛꯈ꯭ꯔꯕꯤ ꯃꯩꯇꯩ ꯅꯤꯡꯉꯣꯜ ꯁꯅꯥꯎꯖꯝ ꯃꯉꯥꯡ ꯆꯅꯨ ꯊꯝꯕꯥꯜꯅꯨꯒꯤ ꯑꯁꯦꯡꯕ ꯋꯥꯔꯤꯗꯤ ꯉꯁꯤꯒꯤ ꯃꯤꯔꯣꯜ ꯀꯌꯥꯅ ꯀꯥꯎꯕ ꯂꯩꯇꯅ ꯂꯤꯅꯍꯧꯔꯁꯅꯨ ꯄꯧꯅꯥꯔꯥꯝ ꯁꯤꯡꯍꯅ ꯌꯥꯝꯅ ꯄꯣꯡꯅ ꯇꯧꯈꯤꯕ ꯃꯑꯣꯡ ꯑꯗꯨꯃꯛꯀꯤ ꯑꯣꯏꯕ ꯃꯑꯣꯡꯗ ꯂꯩꯁꯥꯡꯈꯣꯡꯗ ꯍꯧꯔꯤꯕ ꯍꯩꯕꯣꯡ ꯄꯥꯝꯕꯤ ꯑꯁꯤꯁꯨ ꯄꯣꯡꯅ ꯐꯅ ꯍꯧꯔꯤꯕꯅꯤ ꯍꯥꯏꯅ ꯑꯈꯪ ꯑꯍꯩꯁꯤꯡꯅ ꯍꯥꯏꯅꯩꯗꯣ ꯃꯈꯣꯏ ꯑꯍꯨꯝꯒꯤ ꯂꯥꯡꯒꯣꯜ ꯑꯣꯏꯔꯤꯕ ꯍꯩꯕꯣꯡ ꯄꯥꯝꯕꯤ ꯑꯁꯤꯁꯨ ꯃꯍꯥꯎ ꯑꯃꯠꯇ ꯃꯥꯟꯅꯗꯦ ꯊꯝꯕꯥꯜꯅꯨꯒꯤ ꯂꯥꯡꯒꯣꯜꯗ ꯍꯧꯕ ꯍꯩꯕꯣꯡꯅ ꯈꯔ ꯍꯦꯟꯅ ꯍꯥꯎꯕ ꯃꯥꯜꯂꯤ ꯍꯥꯏꯅꯁꯨ ꯑꯈꯪ ꯑꯍꯩ ꯀꯌꯥꯅ ꯍꯥꯏꯅꯔꯤꯗꯣ